ꯏꯂꯦꯛꯁꯟ ꯇꯧꯔꯒ, ꯃꯅꯤꯄꯨꯔꯒꯤ ꯏꯂꯦꯛꯁꯟ ꯇꯧꯔꯒ ꯈꯟꯈꯤꯕ 1948ꯀꯤ ꯁ꯭ꯇꯦꯠ ꯑꯦꯁꯦꯝꯕ꯭ꯂꯤ ꯑꯗꯣ, ꯃꯗꯨ ꯆꯠꯅꯕ ꯌꯥꯕ ꯃꯑꯣꯡꯗ ꯗꯤꯖꯣꯜꯚ ꯇꯧꯈꯤꯕ ꯅꯠꯇꯕ ꯃꯔꯝꯅ, ꯍꯥꯏꯗꯤ ꯃꯗꯨ ꯗꯤꯖꯣꯜꯚ ꯇꯧꯕ ꯉꯝꯕ ꯑꯊꯣꯔꯤꯇꯤꯅ ꯗꯤꯖꯣꯜꯚ ꯇꯧꯕ ꯅꯠꯇꯕꯅꯤꯅ, ꯃꯗꯨꯒꯤ ꯂꯦꯒꯦꯁꯤꯗꯣ ꯉꯁꯤꯐꯥꯎꯕ ꯂꯩꯔꯤ ꯍꯥꯏꯅ ꯂꯧꯅꯕ ꯑꯗꯨꯒꯨꯝꯕ ꯀꯣꯟꯁꯇꯤꯇ꯭ꯌꯨꯁꯅꯦꯜ ꯑꯦꯛꯁꯄꯔꯠꯁꯤꯡꯅꯁꯨ ꯍꯥꯏꯕ ꯂꯩ꯫ ꯑꯁꯂꯥꯃꯨ ꯑꯂꯥꯏꯀꯨꯝ, ꯃꯌꯥꯝ ꯄꯨꯝꯅꯃꯛ ꯈꯨꯔꯨꯝꯖꯔꯤ꯫ ꯉꯁꯤ ꯃꯍꯃꯗ ꯑꯂꯤꯃꯨꯗꯤꯟ ꯃꯦꯃꯣꯔꯤꯌꯦꯜ ꯐꯥꯎꯟꯗꯦꯁꯟꯅ ꯁꯤꯜ ꯂꯥꯡꯕ The Memorial Lecture in Honor of Late Mohammad Alimuddinꯒꯤ ꯊꯧꯔꯝꯁꯤꯗ ꯗꯥꯏꯁꯇ ꯂꯦꯡꯁꯤꯟꯕꯤꯔꯤꯕ ꯊꯧꯔꯝꯁꯤꯒꯤ ꯄ꯭ꯔꯦꯁꯤꯗꯦꯟꯠ, ꯒꯦꯁ ꯑꯣꯐ ꯑꯣꯅꯔ ꯑꯃꯗꯤ ꯔꯤꯁꯣꯔꯁ ꯄꯥꯔꯁꯟꯒꯤ ꯃꯔꯛꯇ ꯑꯃꯨꯛ ꯑꯩꯈꯣꯏꯒꯤ ꯁꯤꯗꯩꯁꯤꯗ ꯂꯩꯍꯧꯔꯤꯕ ꯗꯣꯛꯇꯔ ꯁꯍꯤꯗ, ꯃꯥꯡꯗ ꯂꯦꯡꯁꯤꯜꯂꯤꯕ ꯊꯧꯔꯝ ꯑꯁꯤꯒꯤ ꯁꯤꯜ ꯂꯥꯡꯕ ꯃꯄꯨ ꯑꯣꯏꯕꯤꯔꯤꯕ ꯑꯣꯐꯤꯁꯤꯌꯦꯜꯁꯤꯡ, ꯃꯔꯤ ꯂꯩꯅꯕ ꯑꯣꯔꯒꯅꯥꯏꯖꯦꯁꯟꯁꯤꯡ ꯑꯃꯗꯤ ꯀꯃꯤꯇꯤ ꯄꯥꯡꯒꯜ ꯏꯆꯤꯜ ꯏꯅꯥꯎꯁꯤꯡ, ꯗ ꯅꯠꯇꯅ ꯊꯧꯔꯝ ꯑꯁꯤꯗ ꯁꯔꯨꯛ ꯌꯥꯕꯤꯔꯤꯕ, ꯊꯧꯔꯝ ꯑꯁꯤꯗꯩꯁꯤꯗ ꯀꯟꯇ꯭ꯔꯤꯕ꯭ꯌꯨꯠ ꯇꯧꯕꯤꯔꯤꯕ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯩ ꯃꯥꯡꯗ ꯋꯥꯔꯣꯜ ꯊꯝꯕꯤꯈꯤꯕꯁꯤꯡ ꯃꯌꯥꯝ, ꯃꯃꯜ ꯌꯥꯝꯕ ꯃꯌꯥꯝꯅ ꯍꯥꯟꯅ ꯈꯪꯅꯗꯕ ꯋꯥꯐꯝ ꯃꯌꯥꯝ ꯑꯃ ꯔꯤꯁꯣꯔꯁ ꯄꯥꯔꯁꯟ ꯑꯅꯤꯅꯁꯨ, ꯑꯗꯒꯤ ꯍꯧꯖꯤꯛꯇ ꯑꯩꯈꯣꯏꯒꯤ ꯋꯥꯔꯣꯜ ꯊꯝꯕꯤꯔꯝꯕ ꯑꯩꯗꯤ ꯏꯅꯥꯎ ꯊꯣꯛꯑꯦ, ꯑꯥꯔ ꯀꯦ ꯅꯤꯃꯥꯏ꯫ ꯃꯌꯥꯝꯅ ꯊꯝꯃꯝꯕ ꯋꯥꯔꯣꯜꯁꯤꯡ ꯑꯗꯨ ꯁꯨꯞꯆꯤꯜꯂꯒ ꯑꯩꯈꯣꯏ ꯂꯩꯄꯥꯛ ꯃꯅꯤꯄꯨꯔꯁꯤ ꯍꯧꯖꯤꯛ ꯀꯔꯤ ꯐꯤꯕꯝꯗ ꯂꯩ, ꯃꯌꯥꯝ ꯂꯣꯏ ꯈꯪꯅꯩ꯫ ꯀꯔꯤ ꯇꯧꯕ ꯃꯊꯧ ꯇꯥꯏ? ꯁꯤ ꯃꯇꯥꯡꯗ ꯑꯩꯅ ꯉꯁꯥꯏ ꯁꯦ ꯁꯨꯝ ꯅꯤꯡꯁꯤꯡ ꯈꯨꯗꯝ ꯑꯣꯏꯕ ꯐꯣꯇꯣꯒ꯭ꯔꯥꯐꯁ ꯀꯩꯀꯩ ꯃꯌꯥꯝꯁꯤ ꯁꯨꯝ ꯌꯦꯡꯕ ꯀꯥꯟꯗ ꯑꯩꯅ ꯑꯩꯈꯣꯏ ꯔꯥꯏꯁꯇ ꯍꯪꯉꯦ, ꯔꯥꯏꯁ ꯑꯍꯃꯗꯇ, "ꯁꯤ ꯐꯥꯎꯟꯗꯦꯁꯟꯁꯤ ꯆꯍꯤ ꯀꯌꯥ ꯁꯨꯔꯒꯦ?" "ꯆꯍꯤ 10ꯃꯨꯛ ꯁꯨꯔꯦ" ꯍꯥꯏ꯫ ꯑꯗꯨ ꯑꯩꯁꯨ ꯒꯨꯋꯥꯍꯥꯇꯤ ꯖꯦꯜꯗ ꯂꯩꯔꯨꯕ ꯃꯇꯨꯡꯗ ꯊꯣꯛꯂꯛꯄ ꯆꯍꯤ 5, 2019ꯒꯤ ꯅꯕꯦꯝꯕꯔꯗ ꯊꯣꯛꯂꯛꯄꯅꯤ, ꯆꯍꯤ 5-6 ꯍꯥꯏꯖꯤꯜꯂꯛꯑꯦ꯫ ꯃꯃꯥꯡꯒꯤ ꯊꯧꯔꯝꯁꯤꯡ ꯄꯥꯡꯊꯣꯛꯈꯤꯕꯒꯤ, ꯐꯥꯎꯟꯗꯦꯁꯟꯁꯤꯅ ꯄꯥꯡꯊꯣꯛꯈꯤꯕꯒꯤ ꯏꯄꯥꯎꯁꯤ ꯑꯩꯅ ꯇꯥꯗꯕꯅꯔ ꯀꯌꯥ ꯇꯥꯈꯤꯗꯦ꯫ ꯑꯗꯨꯕꯨ ꯍꯟꯗꯛꯇꯤ ꯑꯣꯏꯔꯤꯕ ꯐꯤꯕꯝꯁꯤꯅ ꯃꯅꯤꯄꯨꯔꯗ ꯈꯨꯟꯗꯥꯃꯤꯟꯅꯔꯤꯕ, ꯈꯨꯟꯗꯥ ꯂꯩꯇꯥꯃꯤꯟꯅꯔꯤꯕ ꯀꯝꯃ꯭ꯌꯨꯅꯤꯇꯤ ꯈꯨꯗꯤꯡꯃꯛ, ꯐꯨꯔꯨꯞ ꯈꯨꯗꯤꯡꯃꯛ ꯋꯥꯈꯜ ꯃꯤꯠꯌꯦꯡ ꯇꯥꯃꯤꯟꯅꯔꯒ ꯑꯆꯦꯠꯄ ꯐꯤꯔꯦꯞ ꯂꯧꯃꯤꯟꯅꯗꯕ ꯌꯥꯗꯕ ꯇꯥꯟꯐꯝꯗꯨ ꯂꯥꯛꯄꯗꯒꯤ ꯑꯩꯈꯣꯏ ꯍꯧꯖꯤꯛ ꯑꯩꯈꯣꯏ ꯃꯩꯇꯩ ꯄꯥꯉꯜ ꯏꯆꯤꯟ ꯏꯅꯥꯎꯁꯤꯡ ꯌꯥꯝꯅ ꯅꯛꯅ ꯈꯨꯠꯁꯝꯅꯅ ꯊꯕꯛ ꯇꯧꯃꯤꯟꯅꯔꯤ꯫ ꯃꯁꯤꯅ ꯃꯔꯝ ꯑꯣꯏꯔꯒ ꯑꯩ ꯉꯁꯤ ꯊꯧꯔꯝꯁꯤꯗ ꯌꯥꯎꯕ ꯐꯪꯖꯕꯅꯤ ꯍꯥꯏꯕꯁꯤ ꯑꯩ ꯃꯌꯥꯝꯗ ꯊꯝꯖꯒꯦ꯫ ꯑꯗꯣ ꯑꯍꯥꯟꯕꯗ ꯄꯥꯔꯁꯣꯅꯦꯜ ꯑꯣꯏꯕ ꯋꯥꯐꯝ ꯈꯔ ꯉꯁꯥꯏ ꯑꯩꯈꯣꯏ ꯑꯣꯖꯥ ꯁꯥꯍꯤꯗꯅꯁꯨ ꯍꯥꯏꯕꯤꯈꯤ꯫ ꯑꯩꯍꯥꯛꯀ ꯂꯩꯈꯤꯗ꯭ꯔꯕ ꯑꯍꯜ ꯏꯕꯨꯡꯉꯣ ꯑꯥꯂꯤꯃꯨꯗꯤꯟꯒ ꯎꯅꯈꯤꯕꯒꯤ, ꯑꯩꯅ ꯑꯟꯗꯔꯒ꯭ꯔꯥꯎꯟ ꯆꯪꯗ꯭ꯔꯤꯉꯩꯒꯤ ꯋꯥꯔꯤꯅꯤ꯫ 1976 ꯗꯤꯁꯦꯝꯕꯔꯗ ꯑꯟꯗꯔꯒ꯭ꯔꯥꯎꯟ ꯆꯪꯉꯤ꯫ 1972 ꯑꯃꯗꯤ ꯑꯩꯅ ꯑꯟꯗꯔꯒ꯭ꯔꯥꯎꯟ ꯆꯪꯗ꯭ꯔꯤꯉꯩ ꯃꯔꯛꯇ ꯆꯤꯐ ꯃꯤꯅꯤꯁꯇꯔ ꯑꯣꯏꯔꯤꯉꯩ ꯃꯇꯝꯗ ꯑꯍꯜ ꯏꯕꯨꯡꯉꯣꯅ ꯑꯍꯥꯟꯕ ꯎꯅꯕꯁꯤ, ꯃꯌꯥꯝꯗ ꯄꯟꯖꯅꯤꯡꯕ ꯋꯥꯐꯝꯗꯤ, ꯄꯦꯇ꯭ꯔꯤꯌꯣꯠꯁ ꯗꯦ ꯑꯁꯤ ꯃꯇꯝꯗꯨꯗ 1968 ꯗꯤꯁꯦꯝꯕꯔꯗ ꯂꯤꯡꯈꯠꯈꯤꯕ ꯄꯥꯟ ꯃꯅꯤꯄꯨꯔ ꯌꯨꯠ ꯂꯤꯒꯅ 1969ꯒꯤ ꯑꯣꯒꯁ 13ꯗꯒꯤ ꯄꯦꯇ꯭ꯔꯤꯌꯣꯠꯁ ꯗꯦ ꯑꯣꯕꯖꯥꯔꯕ ꯇꯧꯕ ꯍꯧꯔꯛꯈꯤ꯫ ꯃꯁꯤ ꯃꯃꯥꯡꯗ ꯏꯃꯨꯡ ꯃꯅꯨꯡ ꯁꯥꯒꯩꯁꯤꯡꯅ ꯃꯃꯤꯡꯒ ꯀꯔꯤꯝꯇ ꯊꯣꯟꯗꯕꯤꯗ ꯂꯩꯈꯤꯗ꯭ꯔꯕꯁꯤꯡ ꯊꯪꯒꯥꯜ ꯖꯦꯅꯔꯦꯜ ꯑꯃꯗꯤ ꯇꯤꯀꯦꯟꯗ꯭ꯔꯖꯤꯠ ꯑꯅꯤꯒꯤ ꯅꯤꯡꯁꯤꯡꯕ ꯑꯣꯏꯅ ꯍꯧꯖꯤꯛ ꯉꯁꯤ ꯐꯩꯗꯥꯕꯨꯡꯗ ꯂꯩꯔꯤꯕ ꯃꯐꯝꯁꯤꯗ, ꯉꯁꯤ BT park ꯂꯩꯔꯤꯕ ꯃꯐꯝꯁꯤꯗ ꯆꯍꯤ ꯈꯨꯗꯤꯡꯒꯤ ꯍꯩ ꯂꯩ ꯀꯠꯄ ꯆꯠꯂꯤ꯫ ꯑꯗꯨ ꯃꯁꯤ 1969ꯗꯒꯤ ꯄꯥꯟ ꯃꯅꯤꯄꯨꯔ ꯌꯨꯠ ꯂꯤꯒꯅ ꯄꯦꯇ꯭ꯔꯤꯌꯣꯠꯁ ꯗꯦ ꯑꯁꯤ ꯄꯥꯡꯊꯣꯛꯄ ꯍꯧꯔꯛꯄ ꯆꯍꯤ ꯈꯨꯗꯤꯡꯒꯤ ꯃꯁꯤꯗ ꯔꯨꯞꯃꯍꯜ ꯊꯤꯌꯦꯇꯔꯅ ꯄꯨꯊꯣꯛꯄ, ꯁꯣꯔꯤ, ꯔꯨꯞꯃꯍꯜ ꯊꯤꯌꯦꯇꯔꯅ ꯄꯨꯊꯣꯛꯄ, ꯔꯨꯞꯃꯍꯜ ꯊꯤꯌꯦꯇꯔꯅ ꯄꯨꯊꯣꯛꯄ ꯗ꯭ꯔꯥꯃꯥ 1891 ꯕꯤꯔ ꯇꯤꯀꯦꯟꯗ꯭ꯔꯖꯤꯠ, ꯃꯁꯤ ꯃꯇꯝꯗꯨꯗꯗꯤ ꯆꯍꯤ ꯑꯃꯗ ꯁꯣ ꯑꯃꯨꯛꯇꯪ ꯎꯠꯄ ꯑꯗꯨꯝꯕ ꯄꯦꯇ꯭ꯔꯤꯌꯣꯇꯤꯛ ꯍꯤꯁꯇꯣꯔꯤꯀꯦꯜ ꯗ꯭ꯔꯥꯃꯥ ꯑꯃ ꯑꯣꯏꯔꯝꯃꯤ꯫ ꯑꯗꯨ ꯀꯣꯟꯅꯗꯤ ꯄꯕ꯭ꯂꯤꯛ ꯗꯤꯃꯥꯟ ꯑꯁꯨꯛꯀꯤ ꯃꯇꯤꯛ ꯌꯥꯝꯃꯛꯄꯗꯒꯤ ꯅꯨꯃꯤꯠꯇꯨꯗ ꯁꯣ ꯑꯍꯨꯝꯂꯛ ꯎꯠꯄ ꯑꯗꯨꯒꯨꯝꯕ ꯗ꯭ꯔꯥꯃꯥ ꯑꯃ ꯑꯣꯏꯔꯛꯈꯤ꯫ ꯃꯁꯤ ꯑꯗꯨꯕꯨ ꯃꯁꯤ ꯃꯃꯥꯡꯗ ꯄꯦꯇ꯭ꯔꯤꯌꯠꯁ ꯗꯦ ꯅꯠꯇ꯭ꯔꯒ 13 ꯑꯥꯒꯁꯀꯤ ꯊꯧꯔꯝꯁꯤ, ꯗ꯭ꯔꯥꯃꯥꯁꯤ ꯄꯥꯡꯊꯣꯛꯄ ꯌꯥꯔꯣꯏ ꯍꯥꯏꯗꯅ ꯃꯅꯤꯄꯨꯔꯒꯤ ꯑꯍꯥꯟꯕ ꯆꯤꯐ ꯀꯃꯤꯁꯅꯔ ꯑꯣꯏꯈꯤꯕ ꯍꯤꯃꯠ ꯁꯤꯡꯅ ꯔꯨꯞꯃꯍꯜꯒꯤ ꯗ꯭ꯔꯥꯃꯥꯁꯤ ꯊꯤꯡꯖꯤꯟꯈꯤ꯫ ꯊꯤꯡꯖꯤꯟꯕꯗ ꯅꯠꯇꯅ ꯃꯦꯅꯨꯁꯀ꯭ꯔꯤꯞꯇꯣ ꯃꯩꯇ꯭ꯔꯝꯒꯤ ꯑꯣꯖꯥ ꯕꯤꯔꯦꯟꯅ ꯌꯥꯏꯁ꯭ꯀꯨꯜ ꯗꯃꯁꯊꯥꯟꯗꯒꯤ, ꯑꯩ ꯍꯧꯔꯛꯐꯝ ꯑꯣꯏꯕ ꯃꯐꯝꯗꯨꯗꯒꯤ ꯑꯣꯖꯥꯅꯤ, ꯃꯍꯥꯛꯅ ꯏꯕ ꯃꯦꯅꯨꯁꯀ꯭ꯔꯤꯞꯁꯦ ꯃꯠꯈꯤ, ꯁꯤꯖ ꯇꯧꯈꯤ ꯒꯚꯔꯟꯃꯦꯟꯠꯅ꯫ ꯑꯗꯨꯕꯨ ꯑꯃꯨꯛ ꯍꯟꯅ ꯅꯤꯡꯁꯤꯡꯉꯒ ꯏꯊꯣꯛꯑꯒ ꯐꯤꯕꯝ ꯃꯇꯝ ꯆꯥꯔꯕ, ꯇꯦꯔꯤꯇꯣꯔꯤꯌꯦꯜ ꯀꯥꯎꯟꯁꯤꯜꯒ ꯂꯥꯛꯄ, ꯑꯗꯒꯤ ꯑꯗꯨꯝꯕ ꯐꯤꯕꯝꯗꯒꯤ ꯈꯔ ꯐꯔꯛꯄꯗꯒꯤ ꯗ꯭ꯔꯥꯃꯥꯁꯦ ꯑꯃꯨꯛ ꯍꯟꯅ ꯁꯥꯟꯅꯕ ꯍꯧꯈꯤ꯫ ꯑꯗꯨ ꯉꯁꯤ ꯄꯦꯇ꯭ꯔꯤꯌꯠꯁ ꯗꯦ ꯍꯥꯏꯅ ꯄꯥꯡꯊꯣꯛꯄ ꯍꯧꯔꯛꯄꯁꯦ, 1972ꯒꯤ ꯄꯦꯇ꯭ꯔꯤꯌꯠꯁ ꯗꯦꯁꯤ ꯑꯍꯜ ꯏꯕꯨꯡꯉꯣ ꯑꯂꯤꯃꯨꯗꯤꯟꯅ ꯆꯤꯐ ꯃꯤꯅꯤꯁꯇꯔ ꯑꯣꯏꯕ ꯃꯇꯝꯅꯤ꯫ ꯆꯍꯤꯗꯨꯒꯤ ꯃꯥꯔꯆꯇ ꯑꯣꯏꯔꯝꯒꯅꯤ ꯑꯩꯅ ꯅꯤꯡꯁꯤꯡꯕꯗ꯫ NPPꯅ ꯃꯅꯤꯄꯨꯔꯒꯤꯗ ꯅꯠꯇꯅ ꯁꯣꯝꯒꯤ ꯔꯤꯖꯟꯁꯤꯗ ꯈ꯭ꯋꯥꯏꯗꯒꯤ ꯑꯍꯥꯟꯕ ꯔꯤꯖꯅꯦꯜ ꯄꯥꯔꯇꯤ ꯑꯃ ꯑꯣꯏꯅ ꯚꯣꯠ ꯐꯥꯏꯠ ꯇꯧꯕꯗ, ꯏꯂꯦꯛꯁꯟ ꯂꯦꯞꯄꯗ ꯃꯦꯖꯣꯔꯤꯇꯤ ꯑꯣꯏꯅ ꯐꯪꯕꯗꯒꯤ ꯒꯚꯔꯟꯃꯦꯟꯠ ꯁꯦꯝꯗꯨꯅ ꯑꯍꯜ ꯏꯕꯨꯡꯉꯣ ꯑꯂꯤꯃꯨꯗꯤꯟꯅ ꯆꯤꯐ ꯃꯤꯅꯤꯁꯇꯔ, ꯑꯍꯥꯟꯕ ꯆꯤꯐ ꯃꯤꯅꯤꯁꯇꯔ ꯑꯣꯏꯔꯛꯄꯁꯦ꯫ ꯑꯗꯣ ꯃꯁꯤ ꯃꯅꯤꯄꯨꯔꯒꯤ ꯄꯥꯔꯇꯤ, ꯃꯅꯤꯄꯨꯔ ꯄꯤꯄꯜꯁ ꯄꯥꯔꯇꯤ, ꯃꯌꯥꯝꯅ ꯔꯤꯖꯅꯦꯜ ꯄꯥꯔꯇꯤ ꯍꯥꯏ꯫ ꯑꯩꯗꯤ ꯔꯤꯖꯅꯦꯜ ꯄꯥꯔꯇꯤꯁꯤ ꯀꯌꯥ ꯍꯥꯏꯅꯤꯡꯗꯦ, ꯃꯅꯤꯄꯨꯔꯒꯤ ꯄꯥꯔꯇꯤ ꯍꯥꯏꯅꯤꯡꯉꯤ꯫ ꯑꯗꯨ ꯔꯤꯖꯅꯦꯜ ꯄꯥꯔꯇꯤ ꯍꯥꯏ ꯇꯥꯔꯒꯗꯤ ꯉꯁꯤ ꯅꯣꯔꯠ ꯏꯁ ꯍꯥꯏꯅ ꯂꯩꯔꯤꯕ ꯃꯌꯥꯝꯁꯦ, ꯃꯁꯤꯗ ꯂꯩꯔꯤꯕ ꯃꯥꯒꯤ ꯃꯥꯒꯤ ꯁ꯭ꯇꯦꯠꯇꯨꯒꯤ ꯑꯣꯏꯕ ꯄꯥꯔꯇꯤ, ꯏꯟꯗꯤꯌꯥꯒꯤ ꯅꯦꯁꯅꯦꯜ ꯄꯥꯔꯇꯤꯁꯤꯡ ꯅꯠꯇꯕ ꯑꯗꯨꯝ ꯄꯥꯔꯇꯤꯁꯤꯡ ꯃꯌꯥꯝ ꯑꯗꯨꯒꯤ ꯑꯄꯨꯟꯕ ꯑꯃ ꯊꯣꯛꯂꯛꯄ ꯃꯇꯝꯗꯨꯗ ꯃꯌꯥꯝ ꯄꯨꯟꯁꯤꯜꯂꯛꯄꯗꯣ, ꯑꯣꯔ ꯅꯠꯇ꯭ꯔꯒ ꯌꯨꯅꯥꯏꯇꯦꯗ ꯐ꯭ꯔꯟꯠ ꯑꯃ ꯁꯦꯝꯃꯛꯄꯗꯣ, that should be the regional party ꯑꯗꯨꯃꯥꯏꯅ ꯊꯝꯅꯤꯡꯉꯤ꯫ ꯑꯗꯨꯅ ꯃꯁꯤ 1972ꯒꯤ ꯄꯦꯇ꯭ꯔꯤꯌꯠꯁ ꯗꯦꯒꯤ ꯊꯧꯔꯝꯁꯤꯗꯩꯁꯤꯗ ꯆꯤꯐ ꯒꯦꯁ ꯑꯣꯏꯕꯤꯅꯕ ꯑꯩꯈꯣꯏꯅ ꯆꯤꯐ ꯃꯤꯅꯤꯁꯇꯔ ꯑꯍꯜ ꯏꯕꯨꯡꯉꯣ ꯑꯂꯤꯃꯨꯗꯤꯟꯅ ꯍꯥꯏꯅꯕꯁꯤ ꯃꯇꯝꯗꯨꯗ ꯑꯍꯥꯟꯕ ꯀꯥꯔꯛꯄꯅꯤ, ꯇꯥꯃꯣ ꯂꯩꯁꯥꯡꯊꯦꯝ ꯆꯟꯗ꯭ꯔꯃꯅꯤ, ꯗꯣꯛꯇꯔ ꯆꯟꯗ꯭ꯔꯃꯅꯤ, ꯃꯥ ꯁ꯭ꯄꯤꯀꯔ ꯑꯣꯏꯕꯅꯤ꯫ ꯃꯥꯒꯤ ꯈꯨꯠꯊꯥꯡꯗ ꯍꯥꯏꯅꯩ꯫ ꯑꯗꯨ ꯍꯔꯥꯎ ꯍꯔꯥꯎ ꯑꯦꯛꯁꯦꯞ ꯇꯧꯕꯤꯔꯛꯏ꯫ ꯑꯗꯨ ꯊꯧꯔꯝ ꯅꯨꯃꯤꯠꯇꯨꯗ ꯑꯩꯍꯥꯛꯁꯨ ꯄꯥꯟ ꯃꯅꯤꯄꯨꯔ ꯌꯨꯠ ꯂꯤꯒꯀꯤ ꯑꯦꯛꯇꯤꯚ ꯃꯦꯝꯕꯔ ꯋꯥꯔꯀꯔ ꯑꯃ ꯑꯣꯏꯕꯗꯒꯤ ꯔꯤꯁꯦꯞꯁꯟ ꯇꯧꯕꯗ ꯌꯥꯎꯏ, ꯈꯨꯠ ꯁꯣꯛꯅꯩ꯫ ꯑꯗꯣ ꯑꯩ ꯍꯧꯖꯤꯛꯐꯥꯎ ꯅꯤꯡꯁꯤꯡꯉꯤ꯫ ꯑꯌꯥꯝꯕ ꯃꯇꯝꯗ ꯃꯥꯏꯊꯣꯡꯗꯨ ꯀꯔꯤ ꯍꯥꯏꯅꯤ, ꯑꯩꯈꯣꯏ ꯁ꯭ꯃꯥꯏꯂꯤꯡ ꯑꯣꯏꯕ ꯐꯦꯁ ꯑꯃ ꯎꯕ ꯐꯪꯉꯤ, ꯄꯣꯖꯤꯇꯤꯚ ꯑꯣꯏꯕ ꯑꯗꯨꯒꯨꯝꯕ ꯄꯔꯁꯅꯦꯂꯤꯇꯤ ꯑꯃ ꯑꯣꯏꯕꯒꯤ꯫ ꯑꯗꯨꯒꯨꯝꯕ ꯄꯦꯇ꯭ꯔꯤꯌꯣꯠꯁ ꯗꯦ ꯑꯗꯨꯗ ꯆꯤꯐ ꯒꯦꯁ ꯑꯣꯏꯕꯒꯤ ꯑꯌꯥꯕ ꯄꯤꯔꯛꯄ ꯑꯗꯨ ꯆꯨꯝꯅꯒꯤ ꯆꯤꯐ ꯃꯤꯅꯤꯁꯇꯔ ꯑꯃ ꯑꯣꯏꯕꯒꯤ ꯑꯌꯥꯕ ꯄꯤꯔꯛꯄꯅꯦꯅ ꯑꯩꯈꯣꯏꯅ ꯂꯧꯈꯤꯗꯦ꯫ ꯄꯦꯇ꯭ꯔꯤꯌꯣꯠꯁ ꯗꯦꯒꯤ ꯋꯥꯍꯟꯊꯣꯛꯇꯣ ꯑꯗꯨ ꯈꯪꯅ ꯆꯤꯐ ꯃꯤꯅꯤꯁꯇꯔ ꯑꯃ ꯑꯣꯏꯅ ꯑꯗꯨ ꯌꯥꯎꯒꯦ ꯍꯥꯏꯕꯒꯤ ꯂꯥꯛꯄꯅꯤ ꯍꯥꯏꯕꯁꯤ ꯀꯃꯥꯏꯅ ꯑꯩꯈꯣꯏꯅ ꯈꯪꯈꯤꯒꯦꯗ, ꯅꯨꯃꯤꯠꯇꯨꯗꯅꯤ ꯄꯦꯇ꯭ꯔꯤꯌꯣꯠꯁ ꯗꯦ ꯑꯁꯦ ꯁ꯭ꯇꯦꯠ ꯍꯣꯂꯤꯗꯦ ꯑꯣꯏꯔꯅꯤꯅ ꯂꯥꯎꯊꯣꯛꯑꯝꯕꯁꯦ, ꯑꯍꯜ ꯑꯍꯜ ꯂꯥꯎꯊꯣꯛꯑꯝꯕꯅꯤ꯫ ꯑꯗꯨꯅ ꯑꯩꯈꯣꯏ ꯃꯅꯤꯄꯨꯔꯒꯤ ꯍꯤꯁꯇ꯭ꯔꯤꯗ ꯏꯟꯗꯤꯌꯥꯅ ꯂꯧꯁꯤꯜꯂꯕ ꯃꯇꯨꯡꯗ ꯃꯅꯤꯄꯨꯔꯒꯤ ꯄꯥꯔꯇꯤ ꯑꯃ ꯑꯣꯏꯅ ꯊꯣꯔꯛꯈꯤꯕ NPPꯅ ꯚꯣꯠ ꯀꯥꯔꯒ ꯒꯚꯔꯟꯃꯦꯟꯠ ꯁꯦꯝꯗꯅ ꯑꯣꯏꯔꯛꯄ ꯆꯤꯐ ꯃꯤꯅꯤꯁꯇꯔꯅ ꯄꯦꯇ꯭ꯔꯤꯌꯣꯠꯁ ꯗꯦ ꯑꯁꯤ ꯁ꯭ꯇꯦꯠ ꯍꯣꯂꯤꯗꯦ ꯑꯣꯏꯔꯅꯤ ꯍꯥꯏꯅ ꯂꯥꯎꯊꯣꯔꯛꯄꯁꯦ, ꯃꯁꯤ ꯑꯩꯈꯣꯏꯒꯤ ꯄꯦꯇ꯭ꯔꯤꯌꯣꯇꯤꯖꯝꯒꯤ ꯇꯥꯡꯀꯛ ꯑꯃ ꯍꯧꯔꯛꯈꯤꯕꯒꯤ ꯑꯗꯨꯗ ꯌꯥꯝꯅ ꯌꯥꯡ ꯌꯥꯡ ꯂꯥꯎꯕ ꯑꯗꯨꯒꯨꯝꯕ ꯁꯛꯇꯝ ꯑꯃꯅꯤ ꯍꯥꯏꯕꯁꯤ ꯃꯌꯥꯝ ꯊꯝꯖꯒꯦ꯫ ꯑꯗꯨꯅ ꯑꯩꯈꯣꯏꯅ ꯃꯌꯥꯝꯗ ꯅꯤꯡꯁꯤꯡꯅꯤꯡꯕꯁꯦ, ꯑꯗꯨꯒꯨꯝꯕ ꯂꯩꯄꯥꯛ ꯅꯨꯡꯁꯤꯕ, ꯑꯗꯨꯒ ꯀꯝꯃ꯭ꯌꯨꯅꯦꯜ ꯐꯤꯂꯤꯡ ꯍꯥꯏꯗꯨ ꯁꯨꯡꯂꯩ ꯂꯩꯇꯕ, ꯀꯝꯃ꯭ꯌꯨꯅꯤꯇꯤ ꯈꯛꯇꯒꯤꯁꯨ ꯈꯟꯗꯕ, ꯂꯩꯄꯥꯛꯀꯤ ꯃꯅꯤꯄꯨꯔꯒꯤ ꯈꯜꯂꯛꯄ ꯑꯗꯨꯝꯕ ꯃꯤꯑꯣꯏ, ꯑꯁꯨꯃꯥꯏꯅ ꯆꯣꯡꯊꯣꯔꯛꯈꯤꯕ, ꯍꯤꯁꯇ꯭ꯔꯤꯅ ꯄꯨꯊꯣꯔꯛꯈꯤꯕ ꯑꯁꯨꯝꯕ ꯃꯤꯑꯣꯏꯁꯤꯡ ꯑꯁꯦ, ꯃꯁꯤ ꯉꯁꯤꯃꯛ ꯑꯣꯏꯔꯤꯕ ꯃꯅꯤꯄꯨꯔꯒꯤ ꯃꯆꯣꯏ ꯃꯆꯣꯏ ꯇꯥꯍꯜꯂꯕ, ꯑꯃꯒ ꯑꯃꯒ ꯍꯥꯠꯅꯍꯜꯂꯕ, ꯑꯗꯒꯤ ꯀꯥꯡ ꯈꯣꯡ ꯆꯥꯏꯕ ꯂꯩꯄꯥꯛꯀꯤ ꯑꯣꯏꯔꯤꯕ ꯐꯤꯕꯝꯁꯤꯗ ꯑꯁꯤꯒꯨꯝꯕ ꯂꯨꯆꯤꯡꯕꯁꯤꯡꯁꯦ ꯃꯁꯤ ꯌꯥꯝꯅ ꯍꯦꯟꯅ ꯃꯊꯧ ꯇꯥꯔꯛꯏ꯫ ꯑꯁꯤꯒꯨꯝꯕ ꯃꯤꯑꯣꯏꯁꯤꯡ ꯄꯨꯊꯣꯛꯄ ꯍꯥꯏꯕꯁꯦ ꯑꯩꯈꯣꯏꯅ ꯉꯁꯤ ꯍꯌꯦꯡ ꯋꯥꯔꯤ ꯁꯥꯟꯅꯔꯒ ꯍꯦꯛ ꯊꯣꯛꯂꯛꯑꯣ ꯍꯥꯏꯕꯗꯤ ꯌꯥꯔꯣꯏ꯫ ꯑꯗꯨꯕꯨ ꯐꯤꯕꯝꯅꯁꯨ ꯁꯣꯏꯗꯅ ꯄꯨꯊꯣꯔꯛꯀꯅꯤ ꯍꯥꯏꯅ ꯈꯜꯂꯤ꯫ ꯉꯁꯥꯏ ꯑꯩ ꯃꯥꯡꯗ ꯋꯥꯔꯣꯜ ꯊꯝꯕꯤꯔꯝꯕꯁꯤꯡꯒꯤꯅ ꯅꯤꯡꯁꯤꯡꯈꯤꯕꯗ ꯑꯩꯈꯣꯏ ꯃꯩꯇꯩ ꯄꯥꯉꯜꯁꯤꯡꯅ ꯍꯦꯛ ꯍꯧꯔꯛꯄꯗꯒꯤ ꯍꯧꯅ ꯂꯩꯄꯥꯛꯁꯤꯒꯤꯗꯃꯛꯇ ꯀꯔꯤ ꯀꯔꯤ ꯊꯧꯗꯥꯡ ꯌꯥꯔꯛꯈꯤ, ꯀꯔꯤ ꯀꯔꯤ ꯀꯣꯟꯇ꯭ꯔꯤꯕ꯭ꯌꯨꯁꯟ ꯇꯧꯔꯛꯈꯤ ꯍꯥꯏꯕꯁꯤꯗꯤ ꯍꯧꯖꯤꯛ ꯑꯩꯈꯣꯏ ꯃꯌꯥꯝ ꯂꯣꯏꯅ ꯈꯪꯅꯔꯦ, ꯇꯥꯅꯔꯦ꯫ ꯑꯗꯨꯕꯨ ꯉꯁꯤꯒꯤ ꯑꯣꯏꯕ ꯐꯤꯕꯝꯁꯤꯗꯩꯁꯤꯗ ꯑꯍꯜ ꯏꯕꯨꯡꯉꯣ ꯑꯂꯤꯃꯨꯗꯤꯟꯒꯨꯝꯕ ꯃꯤꯑꯣꯏꯁꯤꯡ ꯑꯩꯈꯣꯏ ꯃꯩꯇꯩ ꯄꯥꯉꯜꯁꯤꯡꯒꯤ ꯃꯔꯛꯇ ꯊꯣꯛꯂꯛꯄ ꯃꯊꯧ ꯇꯥꯏ ꯍꯥꯏꯕꯁꯤ ꯊꯝꯅꯤꯡꯉꯤ꯫ ꯑꯗꯨꯃꯥꯏꯅ ꯇꯧꯗꯅ ꯅꯥꯒꯥꯁꯤꯡꯒꯤ ꯃꯔꯛꯇꯩꯁꯨ ꯌꯥꯡꯃꯥꯁꯣ ꯁꯦꯖꯥꯒꯨꯝꯕ, ꯑꯗꯒꯤ ꯀꯣꯟꯅꯗꯤ ꯃꯍꯥꯛ, ꯑꯩꯈꯣꯏꯒꯤ ꯔꯤꯁꯥꯡꯀꯤ ꯁꯤꯡ, ꯀꯣꯟꯅꯗꯤ ꯃꯍꯥꯛꯁꯨ ꯃꯅꯤꯄꯨꯔꯒꯤꯗꯃꯛꯇ ꯂꯦꯞꯄ ꯑꯗꯨꯒꯨꯝꯕ ꯄꯣꯂꯤꯇꯤꯁꯤꯌꯟ ꯑꯃ ꯂꯨꯆꯤꯡꯕ ꯑꯣꯏꯔꯛꯈꯤ꯫ ꯑꯁꯤꯒꯨꯝꯕ ꯀꯝꯃ꯭ꯌꯨꯅꯤꯇꯤ ꯈꯨꯗꯤꯡꯃꯛꯇꯒꯤ ꯃꯁꯛ ꯊꯣꯛꯄ ꯂꯨꯆꯤꯡꯕꯁꯤꯡꯁꯦ ꯉꯁꯤꯒꯤ ꯑꯣꯏꯔꯤꯕ ꯇꯥꯡꯀꯛꯁꯤꯗ ꯑꯗꯨꯒꯨꯝꯕ ꯂꯨꯆꯤꯡꯕꯁꯤꯡ ꯑꯗꯨ ꯄꯨꯟꯁꯤꯜꯂꯒ, ꯀꯣꯛ ꯄꯨꯟꯁꯤꯜꯂꯒ ꯉꯁꯤ ꯑꯣꯏꯔꯤꯕ ꯐꯤꯕꯝꯁꯤ ꯑꯩꯈꯣꯏ ꯀꯃꯥꯏꯅ ꯊꯦꯡꯅꯅꯤ? ꯇꯉꯥꯏ ꯐꯗ꯭ꯔꯕꯗꯤ ꯑꯣꯏꯔꯤꯕ ꯐꯤꯕꯝꯁꯤ ꯊꯦꯡꯅꯅꯕ ꯍꯣꯠꯅꯕꯗ ꯑꯩꯈꯣꯏ ꯄꯨꯜꯂꯒ ꯀꯔꯤ ꯐꯤꯔꯦꯞ ꯂꯧꯃꯤꯟꯅꯅꯤ ꯍꯥꯏꯕꯁꯤꯒꯤ ꯇꯥꯡꯀꯛꯁꯤ ꯌꯧꯅ ꯑꯗꯨꯝꯕ ꯑꯆꯦꯠꯄ ꯋꯥꯔꯤ ꯐꯤꯔꯦꯞ ꯂꯧꯃꯤꯟꯅꯕ ꯌꯥꯕ ꯑꯗꯨꯝꯕ ꯂꯨꯆꯤꯡꯕꯁꯤꯡꯒꯤ ꯃꯊꯧ ꯇꯥꯕꯗꯣ ꯉꯁꯤ ꯑꯩ ꯇꯥꯟꯖꯥ ꯐꯪꯉꯦ ꯍꯥꯏꯁꯤ ꯃꯌꯥꯝꯗ ꯅꯤꯡꯁꯤꯡꯖꯅꯤꯡꯉꯤ꯫ ꯑꯗꯨꯅ ꯍꯧꯖꯤꯛꯁꯦ ꯉꯁꯥꯏ ꯋꯥꯔꯣꯜ ꯄꯤꯕꯤꯈꯤꯕꯁꯤꯡꯗꯒꯤ ꯑꯩꯅ ꯈꯪꯖꯍꯧꯕꯁꯤ, ꯃꯅꯤꯄꯨꯔꯁꯤ ꯕ꯭ꯔꯤꯇꯤꯁꯅ ꯂꯧꯁꯤꯟꯗ꯭ꯔꯤꯉꯩ ꯃꯃꯥꯡꯗ ꯂꯩꯔꯛꯈꯤꯕ ꯃꯅꯤꯄꯨꯔ, 1826 ꯇ꯭ꯔꯤꯇꯤ ꯑꯣꯐ ꯌꯥꯟꯗꯥꯕꯨ ꯏꯅꯕ ꯆꯍꯤ 7 ꯈꯨꯟꯇꯥꯛꯉꯩꯒꯤ, ꯑꯗꯨꯒꯤ ꯃꯇꯨꯡꯗ ꯕ꯭ꯔꯤꯇꯤꯁꯀ ꯂꯩꯅꯔꯛꯄ ꯃꯔꯤ 1891 ꯐꯥꯎꯕꯒꯤ, ꯑꯗꯒꯤ ꯑꯃꯨꯛ 1891ꯗ ꯕ꯭ꯔꯤꯇꯤꯁꯅ ꯂꯧꯁꯤꯜꯂꯦ꯫ ꯃꯗꯨꯗ ꯁꯣꯛꯅꯈꯤꯕ ꯂꯥꯟ ꯑꯗꯨꯅ ꯃꯅꯤꯄꯨꯔ ꯃꯥꯏꯊꯤꯕ ꯐꯪꯕꯗꯒꯤ, ꯃꯥꯏꯊꯤꯕ ꯅꯪꯕꯗꯒꯤ ꯃꯅꯤꯄꯨꯔ ꯂꯧꯁꯤꯟꯈ꯭ꯔꯦ꯫ 1891ꯗꯒꯤ ꯑꯃꯨꯛ 1947 ꯐꯥꯎꯁꯦ ꯕ꯭ꯔꯤꯇꯤꯁꯀꯤ ꯁꯥꯁꯟꯒꯤ ꯃꯈꯥꯗ ꯂꯩꯔꯦ꯫ ꯑꯗꯨ 1947ꯗ ꯉꯁꯥꯏ 47ꯗꯒꯤ 49ꯒꯤ ꯇꯥꯡꯀꯛ ꯐꯥꯎꯁꯦ ꯑꯅꯧꯕ ꯃꯅꯤꯄꯨꯔꯒꯤ ꯍꯤꯁꯇ꯭ꯔꯤꯗ ꯈ꯭ꯋꯥꯏꯗꯒꯤ ꯃꯔꯨꯑꯣꯏꯕ ꯇꯥꯡꯀꯛ ꯑꯣꯏꯈꯤ ꯍꯥꯏꯕꯁꯦ ꯑꯩ ꯃꯌꯥꯝꯗ ꯅꯤꯡꯁꯤꯡꯖꯅꯤꯡꯉꯤ꯫ ꯃꯔꯝꯗꯤ ꯉꯁꯥꯏ ꯄꯟꯕꯤꯈꯤꯕ ꯃꯅꯤꯄꯨꯔ ꯀꯣꯟꯁꯇꯤꯇ꯭ꯌꯨꯁꯟ ꯑꯦꯛ 1947, 1947ꯗ ꯁꯦꯝꯈꯤꯕ ꯃꯅꯤꯄꯨꯔ ꯀꯣꯟꯁꯇꯤꯇ꯭ꯌꯨꯁꯟ ꯑꯦꯛ ꯑꯁꯤ ꯄꯥꯁ ꯇꯧꯈꯤꯕ ꯑꯁꯤ ꯅꯤꯡꯊꯧꯅ ꯏꯅꯦꯛ ꯇꯧꯈꯤꯕꯅꯤ꯫ ꯅꯤꯡꯊꯧꯅ ꯏꯅꯦꯛ ꯇꯧꯈ꯭ꯔꯤꯕꯁꯤ ꯃꯁꯤ ꯕ꯭ꯔꯤꯇꯤꯁ ꯒꯚꯔꯟꯃꯦꯟꯠꯀꯤ ꯄꯣꯂꯤꯁꯤꯗ ꯏꯟꯗꯤꯌꯟ ꯏꯟꯗꯤꯄꯦꯟꯗꯦꯟꯁ ꯑꯦꯛ 1947 ꯑꯁꯤ ꯄꯥꯁ ꯇꯧꯈ꯭ꯔ ꯃꯇꯨꯡꯗ ꯏꯟꯗꯤꯌꯥꯗꯁꯨ ꯏꯟꯇꯔꯤꯝ ꯒꯚꯔꯟꯃꯦꯟꯠ ꯑꯃ ꯁꯦꯝꯃꯤ꯫ ꯏꯟꯇꯔꯤꯝ ꯒꯚꯔꯟꯃꯦꯟꯠꯇꯨꯒꯤ ꯄ꯭ꯔꯥꯏꯝ ꯃꯤꯅꯤꯁꯇꯔ ꯅꯦꯍꯔꯨꯅ ꯑꯣꯏ, ꯒꯚꯔꯅꯔ ꯖꯦꯅꯔꯦꯜꯅ ꯃꯥꯎꯟꯠꯕꯦꯇꯟ ꯑꯣꯏ꯫ ꯑꯗꯨꯒꯤ ꯁꯦꯝ ꯂꯥꯏꯟꯗꯨꯗ, ꯄꯔꯦꯡꯗꯨꯗ ꯃꯅꯤꯄꯨꯔꯗꯁꯨ ꯃꯥꯅ ꯃꯈꯣꯏꯅ ꯂꯧꯁꯤꯜꯂꯨꯔꯕ ꯄꯥꯋꯔ ꯑꯗꯨ ꯑꯃꯨꯛ ꯍꯟꯅ ꯅꯤꯡꯈꯥ ꯇꯝꯕꯗꯨ ꯑꯃꯨꯛ ꯃꯅꯤꯄꯨꯔꯗ ꯁꯤꯟꯅꯔꯝꯅꯕꯒꯤꯗꯃꯛꯇ ꯃꯅꯤꯄꯨꯔ ꯑꯁꯤꯁꯨ ꯁꯦꯝ ꯁꯥꯕ ꯃꯊꯧ ꯇꯥꯏ ꯍꯥꯏꯕꯁꯤ ꯈꯟꯕꯗꯒꯤ ꯕ꯭ꯔꯤꯇꯤꯁꯀꯤ ꯒꯚꯔꯟꯃꯦꯟꯠꯇꯒꯤ ꯃꯈꯣꯏꯒꯤ ꯃꯤꯍꯨꯠ ꯑꯣꯏꯅ ꯂꯩꯔꯤꯕ ꯏꯟꯗꯤꯌꯥꯗ ꯂꯩꯔꯤꯕ ꯚꯥꯏꯁꯔꯣꯏ ꯂꯣꯔꯗ ꯃꯥꯎꯟꯠꯕꯦꯇꯟ, ꯃꯥꯎꯟꯠꯕꯦꯇꯟ ꯑꯃꯨꯛ ꯃꯥꯒꯤ ꯈꯨꯠꯊꯥꯡ ꯃꯊꯪ ꯃꯊꯪ ꯌꯧꯔꯛꯑꯒ ꯃꯅꯤꯄꯨꯔꯒꯤ ꯅꯤꯡꯊꯧꯗ ꯀꯣꯟꯁꯇꯤꯇ꯭ꯌꯨꯁꯟ ꯁꯦꯝꯕꯒꯤ ꯋꯥꯐꯝꯁꯦ ꯍꯧꯗꯣꯛꯇꯨꯅ ꯀꯣꯟꯁꯇꯤꯇ꯭ꯌꯨꯁꯟ ꯁꯦꯝꯕꯒꯤ ꯃꯗꯨꯒꯤ ꯄ꯭ꯔꯣꯁꯦꯁꯇꯨ ꯍꯧꯔꯒ ꯀꯣꯟꯁꯇꯤꯇ꯭ꯌꯨꯁꯟ ꯁꯦꯝꯈꯤ꯫ ꯑꯗ ꯀꯣꯟꯁꯇꯤꯇ꯭ꯌꯨꯁꯟ ꯁꯦꯝꯃꯕ ꯃꯇꯨꯡꯗ ꯃꯍꯥꯔꯥꯖ ꯚꯣꯖꯆꯟꯗ꯭ꯔꯅ ꯏꯍꯥꯟ ꯍꯥꯟꯅ ꯍꯥꯡꯗꯣꯛꯈꯤꯕ ꯑꯦꯁꯦꯝꯕ꯭ꯂꯤ ꯏꯂꯦꯛꯁꯟ ꯇꯧꯔ ꯃꯇꯨꯡꯗ 1948ꯇ ꯑꯣꯛꯇꯣꯕꯔ 18, 1948ꯇ ꯑꯦꯁꯦꯝꯕ꯭ꯂꯤ ꯍꯧꯗꯣꯛꯈꯤꯕ ꯋꯥꯔꯣꯜꯗꯁꯨ ꯌꯥꯝ ꯁꯦꯡꯅ ꯌꯥꯎꯔꯦ꯫ ꯃꯅꯤꯄꯨꯔꯁꯤ ꯃꯁꯥꯒꯤ ꯇꯣꯞ ꯇꯣꯞꯄ ꯁꯛꯇꯝ ꯉꯥꯛꯅ ꯍꯤꯡꯕ ꯑꯗꯨꯒꯨꯝꯕ ꯂꯩꯄꯥꯛ ꯑꯃ ꯑꯣꯏꯒꯗꯕꯅꯤ ꯍꯥꯏꯁꯦ꯫ ꯑꯗꯨꯅ ꯃꯅꯤꯄꯨꯔꯁꯤ ꯗꯣꯃꯤꯅꯤꯌꯟ ꯑꯣꯐ ꯏꯟꯗꯤꯌꯥ ꯑꯗꯨꯗꯗꯤ ꯉꯁꯥꯏ ꯁꯥꯏꯟ ꯇꯧꯅꯈꯤꯕ ꯏꯟꯁꯇ꯭ꯔꯨꯃꯦꯟꯠ ꯑꯣꯐ ꯑꯦꯛꯁꯦꯁꯟꯗꯨꯅ ꯃꯔꯝ ꯑꯣꯏꯔꯒ ꯃꯦꯝꯕꯔ ꯑꯣꯏꯅꯗꯤ ꯌꯥꯎꯔꯦ꯫ ꯑꯗꯨ ꯑꯣꯏꯔꯒꯁꯨ ꯃꯅꯤꯄꯨꯔꯒꯤ ꯇꯦꯔꯤꯇꯣꯔꯤꯁꯤꯗꯤ ꯏꯟꯗꯤꯌꯥꯗ ꯏꯟꯇꯤꯒ꯭ꯔꯦꯠ ꯇꯧꯗ꯭ꯔꯤ꯫ ꯑꯗꯨꯅ ꯚꯣꯖꯆꯟꯗ꯭ꯔ ꯅꯤꯡꯊꯧꯅ ꯄꯥꯝꯃꯝꯕꯁꯨ ꯃꯅꯤꯄꯨꯔꯁꯦ ꯏꯟꯗꯤꯌꯥꯗ ꯄꯨꯔꯥ ꯏꯟꯇꯤꯒ꯭ꯔꯦꯠ ꯇꯧꯕꯗꯤ ꯅꯠꯇꯕ, ꯃꯔꯖ ꯇꯧꯕꯗꯤ ꯅꯠꯇꯕ, ꯗꯣꯃꯤꯅꯤꯌꯟ ꯑꯣꯐ ꯏꯟꯗꯤꯌꯥ ꯑꯣꯔ ꯅꯠꯇ꯭ꯔꯒ ꯌꯨꯅꯤꯌꯟ ꯑꯣꯐ ꯏꯟꯗꯤꯌꯥ ꯑꯗꯨꯗꯗꯤ ꯁꯔꯨꯛ ꯃꯦꯝꯕꯔ ꯑꯣꯏꯅ ꯌꯥꯎꯔꯕ ꯑꯗꯨꯒꯨꯝꯕ ꯂꯩꯄꯥꯛ ꯑꯃ ꯑꯣꯏꯅ ꯂꯩꯕꯁꯦ ꯚꯣꯖꯆꯟꯗ꯭ꯔ ꯃꯍꯥꯔꯥꯖ ꯄꯥꯝꯃꯝꯃꯦ꯫ ꯃꯁꯤ ꯃꯍꯥꯛꯀꯤ 18 ꯑꯣꯛꯇꯣꯕꯔ 1948ꯀꯤ ꯑꯗꯨꯒꯨꯝꯕ ꯏꯅꯣꯒꯨꯔꯦꯜ ꯑꯦꯗ꯭ꯔꯦꯁ ꯑꯗꯨ ꯄꯥꯔꯒꯁꯨ ꯀꯨꯞꯅ ꯅꯩꯅꯔꯒꯁꯨ ꯈꯪꯒꯅꯤ ꯍꯥꯏꯅ ꯈꯜꯂꯤ꯫ ꯁꯨꯝ ꯐꯤꯕꯝꯁꯤꯗ ꯉꯁꯤ ꯑꯩꯅ ꯃꯁꯤ ꯄꯜꯂꯛꯏꯁꯤ ꯀꯩꯒꯤꯅꯣ ꯍꯥꯏꯗ, ꯕ꯭ꯔꯤꯇꯤꯁꯅ ꯃꯅꯤꯄꯨꯔ ꯊꯝꯃꯝꯕꯁꯦ ꯀꯣꯂꯣꯅꯥꯏꯖ ꯇꯧꯔꯝꯗꯦ꯫ ꯑꯇꯩ ꯂꯩꯄꯥꯛꯁꯤꯡ ꯂꯧꯁꯤꯜꯂꯒ ꯕ꯭ꯔꯤꯇꯤꯁ ꯀꯣꯂꯣꯅꯤ ꯑꯃ ꯑꯣꯏꯅ ꯊꯝꯂꯝꯗꯦ꯫ ꯑꯗꯨ ꯃꯇꯝ ꯑꯃꯗ ꯏꯟꯗꯤꯌꯥ, ꯕ꯭ꯔꯤꯇꯤꯁ ꯏꯟꯗꯤꯌꯥ ꯍꯥꯏꯅ ꯈꯪꯅꯕ ꯏꯁ ꯏꯟꯗꯤꯌꯥ ꯀꯝꯄꯅꯤꯅ ꯂꯣꯏꯅꯃꯛ ꯂꯧꯁꯤꯜꯂꯒ ꯁꯦꯝꯃꯛꯈꯤꯕ ꯂꯩꯉꯥꯛ, ꯀꯝꯄꯅꯤ ꯁꯔꯀꯥꯔ ꯍꯥꯏꯅ ꯃꯌꯥꯝꯅ ꯈꯪꯅꯕ ꯑꯗꯨꯒꯨꯝꯕ ꯒꯚꯔꯟꯃꯦꯟꯠ ꯑꯗꯨ 1857ꯗ ꯁꯤꯐꯥꯏ ꯃꯌꯥꯝ ꯂꯥꯜ ꯍꯧꯔꯛꯄꯗꯒꯤ ꯕ꯭ꯔꯤꯇꯤꯁ ꯒꯚꯔꯟꯃꯦꯟꯠꯅ ꯄꯨꯝꯅꯃꯛ ꯂꯧꯁꯤꯟꯗꯅ ꯕ꯭ꯔꯤꯇꯤꯁ ꯏꯟꯗꯤꯌꯥꯁꯦ ꯕ꯭ꯔꯤꯇꯤꯁꯀꯤ ꯀꯣꯂꯣꯅꯤ ꯑꯃ ꯑꯣꯏꯔꯦ꯫ ꯑꯗꯣ ꯃꯅꯤꯄꯨꯔ ꯑꯃꯗꯤ ꯃꯅꯤꯄꯨꯔꯒ ꯃꯥꯟꯅꯕ ꯏꯟꯗꯤꯌꯥꯔꯣꯝꯒꯤ ꯑꯇꯩ ꯅꯤꯡꯊꯧ ꯄꯥꯟꯕ ꯂꯩꯄꯥꯛꯁꯤꯡ, ꯃꯌꯥꯝꯅ ꯄ꯭ꯔꯤꯟꯁꯂꯤ ꯁ꯭ꯇꯦꯠ ꯍꯥꯏꯅ ꯈꯪꯅꯕ 565ꯃꯨꯛ ꯑꯣꯏꯔꯝꯒꯅꯤ꯫ ꯑꯗꯨ ꯃꯌꯥꯝ ꯂꯣꯏꯅꯃꯛꯇꯨꯗꯤ ꯕ꯭ꯔꯤꯇꯤꯁꯀꯤ ꯀꯣꯂꯣꯅꯤ ꯑꯣꯏꯔꯛꯇꯦꯕ꯫ ꯑꯗꯣ ꯃꯅꯤꯄꯨꯔꯗꯤ ꯅꯦꯇꯤꯚ ꯁ꯭ꯇꯦꯠ ꯑꯃ ꯑꯣꯏꯅ ꯕ꯭ꯔꯤꯇꯤꯁꯅ ꯄ꯭ꯔꯣꯇꯦꯛ ꯇꯧꯕ ꯄ꯭ꯔꯣꯇꯦꯛꯇꯦꯠ ꯁ꯭ꯇꯦꯠ ꯑꯃ ꯑꯣꯏꯔꯦ꯫ ꯄ꯭ꯔꯣꯇꯦꯛꯇꯦꯠ ꯁ꯭ꯇꯦꯠ ꯍꯥꯏꯁꯦ ꯍꯧꯖꯤꯛꯀꯤ ꯂꯣꯟꯗꯥ ꯍꯥꯏꯇꯥꯔꯒꯗꯤ ꯁ꯭ꯄꯦꯁꯦꯜ ꯁ꯭ꯇꯦꯇꯁꯅꯤ꯫ ꯁ꯭ꯄꯦꯁꯦꯜ ꯁ꯭ꯇꯦꯇꯁ ꯂꯩꯕ ꯁ꯭ꯇꯦꯠ ꯑꯃ ꯑꯣꯏꯔꯦ꯫ ꯃꯔꯝ ꯑꯗꯨꯅ ꯃꯅꯤꯄꯨꯔꯁꯤ ꯕ꯭ꯔꯤꯇꯤꯁꯅꯗꯤ ꯌꯥꯝꯅ ꯃꯅꯤꯄꯨꯔꯒꯤꯗꯃꯛꯇ ꯇꯣꯉꯥꯟꯕ ꯊꯧꯔꯥꯡ ꯑꯃ ꯇꯧꯔꯝꯃꯦ꯫ ꯏꯟꯗꯤꯄꯦꯟꯗꯦꯟꯁ ꯑꯃꯨꯛ ꯍꯟꯅ ꯁꯤꯟꯅꯔꯝꯗꯥꯏꯗ ꯉꯁꯥꯏ ꯕ꯭ꯔꯤꯇꯤꯁ ꯏꯟꯗꯤꯌꯥꯗꯨꯅꯦ, ꯑꯗꯒꯤ ꯄ꯭ꯔꯤꯟꯁꯂꯤ ꯁ꯭ꯇꯦꯠ ꯃꯌꯥꯝꯗꯨꯅꯦ, ꯃꯅꯤꯄꯨꯔ ꯌꯥꯎꯅ ꯁꯦꯝꯈꯤꯕ ꯒꯚꯔꯟꯃꯦꯟꯠ ꯑꯣꯐ ꯏꯟꯗꯤꯌꯥ ꯑꯦꯛ 1935ꯀꯤ ꯃꯇꯨꯡ ꯏꯟꯅ ꯁꯦꯝꯈꯤꯕ ꯑꯦꯝꯄꯥꯌꯔ ꯑꯣꯐ ꯏꯟꯗꯤꯌꯥꯗꯣ, ꯑꯗꯨꯒꯨꯝꯕ ꯑꯦꯝꯄꯥꯌꯔ ꯑꯣꯐ ꯏꯟꯗꯤꯌꯥ ꯑꯗꯨꯗꯒꯤ ꯃꯅꯤꯄꯨꯔ ꯑꯁꯦ ꯇꯣꯉꯥꯟꯅ ꯑꯦꯛꯁꯀ꯭ꯂꯨꯗ ꯇꯧꯔꯒ ꯃꯅꯤꯄꯨꯔꯒꯤ ꯅꯤꯡꯈꯥ ꯇꯝꯁꯦ ꯁꯤꯟꯅꯔꯝꯃꯦ꯫ ꯑꯦꯝꯄꯥꯌꯔ ꯑꯣꯐ ꯏꯟꯗꯤꯌꯥ ꯍꯥꯏꯁꯤ ꯉꯁꯥꯏ ꯕ꯭ꯔꯤꯇꯤꯁ ꯏꯟꯗꯤꯌꯥꯗꯨꯒ, ꯏꯟꯗꯤꯌꯥꯒꯤ ꯕ꯭ꯔꯤꯇꯤꯁꯀꯤ ꯂꯣꯏꯂꯝ ꯑꯣꯏꯔꯕ ꯕ꯭ꯔꯤꯇꯤꯁ ꯏꯟꯗꯤꯌꯥꯗꯨꯅꯦ, ꯑꯗꯒꯤ ꯅꯦꯇꯤꯚ ꯁ꯭ꯇꯦꯠ, ꯅꯤꯡꯊꯧ ꯄꯥꯟꯕ ꯂꯩꯄꯥꯛ ꯃꯌꯥꯝꯗꯣ ꯑꯗꯨ ꯄꯨꯜꯂꯒ ꯁꯦꯝꯕ, ꯑꯗꯨ ꯑꯦꯝꯄꯥꯌꯔ ꯑꯣꯐ ꯏꯟꯗꯤꯌꯥ ꯍꯥꯏꯁꯦ ꯒꯚꯔꯟꯃꯦꯟꯠ ꯑꯣꯐ ꯑꯦꯛ 1935ꯗ ꯁꯦꯝꯈꯤꯕꯅꯦꯕ꯫ ꯑꯗꯨ ꯅꯤꯡꯇꯝꯕ ꯁꯤꯟꯅꯔꯝꯗꯥꯏꯗꯗꯤ ꯑꯗꯨꯒꯨꯝꯕ ꯑꯦꯝꯄꯥꯌꯔ ꯑꯣꯐ ꯏꯟꯗꯤꯌꯥ ꯑꯗꯨꯗꯒꯤ ꯃꯅꯤꯄꯨꯔꯁꯦ ꯑꯦꯛꯁꯀ꯭ꯂꯨꯗ ꯇꯧꯔꯦ ꯍꯥꯏꯅ ꯕ꯭ꯔꯤꯇꯤꯁ ꯒꯚꯔꯟꯃꯦꯟꯠ ꯑꯣꯔꯗꯔ ꯑꯃ ꯊꯣꯛꯈꯤ 1946ꯀꯤ ꯗꯤꯁꯦꯝꯕꯔ 27ꯗ꯫ ꯑꯗꯨꯃꯥꯏꯅ ꯇꯣꯈꯥꯏꯅ ꯃꯅꯤꯄꯨꯔꯁꯦ ꯑꯦꯝꯄꯥꯌꯔ ꯑꯣꯐ ꯏꯟꯗꯤꯌꯥꯗꯒꯤ ꯑꯦꯛꯁꯀ꯭ꯂꯨꯗ ꯇꯧꯔ ꯊꯝꯃ ꯃꯇꯨꯡꯗ 1947ꯒꯤ ꯑꯣꯒꯁ 14 ꯑꯌꯨꯛ ꯄꯨꯡ 8ꯗ ꯃꯅꯤꯄꯨꯔꯒꯤ ꯅꯤꯡꯈꯥ ꯇꯝꯕꯁꯦ ꯕ꯭ꯔꯤꯇꯤꯁ ꯒꯚꯔꯟꯃꯦꯟꯠꯅ ꯃꯅꯤꯄꯨꯔ ꯒꯚꯔꯟꯃꯦꯟꯠ, ꯍꯥꯏꯕꯗꯤ ꯃꯅꯤꯄꯨꯔ ꯁ꯭ꯇꯦꯠ ꯀꯥꯎꯟꯁꯤꯜꯒꯤ ꯑꯗꯨꯒꯨꯝꯕ ꯊꯧꯄꯨꯕ, ꯑꯩꯈꯣꯏꯒꯤ ꯍꯥꯟꯅ ꯏꯟꯇꯔꯤꯝ ꯀꯥꯎꯟꯁꯤꯜ ꯑꯃ ꯁꯦꯝꯃꯤ, ꯕ꯭ꯔꯤꯇꯤꯁ ꯏꯟꯗꯤꯌꯥꯗ ꯁꯦꯝꯈꯤꯕ ꯏꯟꯇꯔꯤꯝ ꯒꯚꯔꯟꯃꯦꯟꯠ ꯑꯗꯨꯃꯥꯏꯅ ꯏꯟꯇꯔꯤꯝ ꯀꯥꯎꯟꯁꯤꯜꯗꯨꯒꯤ ꯆꯤꯐ ꯃꯤꯅꯤꯁꯇꯔꯁꯤ F.A. ꯄꯤꯌꯔꯁꯟꯅ ꯑꯣꯏ꯫ ꯑꯗꯨ F.A. ꯄꯤꯌꯔꯁꯟꯅ ꯑꯃꯨꯛ ꯃꯅꯤꯄꯨꯔꯒꯤ ꯅꯦꯇꯤꯚ ꯆꯤꯐ ꯃꯤꯅꯤꯁꯇꯔ ꯉꯁꯥꯏ ꯑꯩꯈꯣꯏ ꯄꯥꯕꯨꯡ P.B. ꯄ꯭ꯔꯤꯌꯥꯕ꯭ꯔꯇꯅ ꯑꯣꯏꯔꯦ꯫ ꯃꯉꯣꯟꯗ ꯏꯟꯗꯤꯄꯦꯟꯗꯦꯟꯁꯁꯦ ꯕ꯭ꯔꯤꯇꯤꯁ ꯒꯚꯔꯟꯃꯦꯟꯠꯅ ꯃꯊꯪ ꯃꯊꯪ ꯁꯤꯟꯅꯔꯒ, ꯗꯤꯜꯂꯤ ꯂꯥꯟꯅ ꯁꯤꯟꯅꯔꯒ, ꯃꯅꯤꯄꯨꯔꯗꯁꯨ F.A. ꯄꯤꯌꯔꯁꯟꯅ ꯄꯥꯕꯨꯡ P.B.ꯗ ꯁꯤꯟꯅꯔꯝꯃꯦ꯫ ꯁꯨꯃꯥꯏꯅ ꯇꯧꯅ ꯑꯩꯈꯣꯏ ꯏꯟꯗꯤꯄꯦꯟꯗꯦꯟꯁꯁꯦ ꯃꯅꯤꯄꯨꯔꯗ ꯇ꯭ꯔꯥꯟꯁꯐꯔ ꯇꯧꯔꯝꯃꯦ꯫ ꯑꯗꯨ ꯃꯅꯤꯄꯨꯔꯒ ꯑꯇꯩ ꯄ꯭ꯔꯤꯟꯁꯂꯤ ꯁ꯭ꯇꯦꯠꯁꯤꯡꯒ ꯈꯦꯠꯅꯕꯅ, ꯃꯅꯤꯄꯨꯔꯗꯗꯤ ꯏꯟꯗꯤꯄꯦꯟꯗꯦꯟꯁꯁꯦ ꯑꯃꯨꯛ ꯍꯟꯅ ꯍꯟꯖꯤꯜꯂꯕ ꯈꯛꯇ ꯅꯠꯇꯅ, ꯀ꯭ꯔꯥꯎꯟ ꯄꯦꯔꯥꯃꯥꯎꯟꯁꯤ ꯍꯥꯏꯁꯤ ꯕ꯭ꯔꯤꯇꯤꯁ ꯀꯣꯟꯁꯇꯤꯇ꯭ꯌꯨꯁꯟꯗ ꯏꯗꯅ, ꯏꯊꯣꯛꯇꯅ ꯅꯠꯇ꯭ꯔꯒ ꯆꯠꯅꯗꯅ ꯂꯩꯕ ꯑꯗꯨꯒꯨꯝꯕ ꯊꯧꯔꯥꯡ ꯑꯃ ꯅꯠꯇꯦ꯫ ꯕ꯭ꯔꯤꯇꯤꯁꯀꯤ ꯀ꯭ꯔꯥꯎꯟ ꯍꯥꯏꯕꯁꯤ ꯅꯤꯡꯊꯧ, ꯑꯦꯝꯄꯔꯔ, ꯑꯥꯏ ꯃꯤꯟ, ꯃꯦꯖꯦꯁꯇꯤ, ꯕ꯭ꯔꯤꯇꯤꯁꯀꯤ ꯀꯤꯡ ꯑꯦꯟ the government ꯑꯅꯤꯁꯤ ꯄꯨꯟꯕ ꯑꯁꯤ ꯕ꯭ꯔꯤꯇꯤꯁ ꯀ꯭ꯔꯥꯎꯟ ꯍꯥꯏꯔꯒ ꯃꯗꯨꯒꯤ ꯑꯥꯏꯗꯦꯟꯇꯤꯇꯤ ꯑꯁꯤꯗ ꯃꯁꯤꯗ ꯄꯨꯟꯅ ꯄꯥꯋꯔꯁꯤ ꯄꯥꯏ꯫ ꯑꯗꯨꯒꯨꯝꯕ ꯕ꯭ꯔꯤꯇꯤꯁ ꯀ꯭ꯔꯥꯎꯟꯅ ꯑꯦꯛꯁꯔꯁꯥꯏꯁ ꯇꯧꯈꯤꯕ ꯀ꯭ꯔꯥꯎꯟ ꯁꯨꯄ꯭ꯔꯤꯃꯦꯁꯤ, ꯃꯥꯒꯤ ꯃꯊꯛꯇ ꯀꯅꯥꯝꯇ ꯂꯩꯇ꯭ꯔꯕ, ꯑꯗꯨꯝꯕ ꯃꯥꯅ ꯄꯥꯏꯁꯤꯟꯈꯤꯕ ꯁꯨꯄ꯭ꯔꯤꯃꯦꯁꯤ ꯑꯗꯣ, ꯃꯗꯨ ꯌꯥꯎꯅ ꯃꯅꯤꯄꯨꯔꯒꯤ ꯅꯤꯡꯊꯧꯗ ꯕ꯭ꯔꯤꯇꯤꯁꯀꯤ ꯀ꯭ꯔꯥꯎꯟꯅ ꯁꯣꯚꯔꯦꯟꯇꯤꯁꯦ, ꯁꯨꯄ꯭ꯔꯤꯃꯦꯁꯤꯁꯦ ꯍꯟꯖꯤꯜꯂꯝꯃꯦꯕ꯫ ꯃꯁꯤ ꯃꯅꯤꯄꯨꯔ ꯈꯛꯇꯅꯦꯕ꯫ ꯑꯗꯨꯅ ꯃꯅꯤꯄꯨꯔꯒꯤ ꯁ꯭ꯇꯦꯇꯁꯁꯦ ꯃꯁꯤ ꯑꯩꯈꯣꯏꯅ ꯏꯆꯝ ꯆꯝꯅ ꯀꯣꯂꯣꯅꯤ ꯑꯃꯅꯤ ꯍꯥꯏꯅ ꯍꯦꯛꯇ ꯂꯧꯊꯣꯛꯄꯁꯨ ꯆꯨꯝꯗꯕ ꯋꯥꯐꯝꯁꯨ ꯂꯩ꯫ ꯃꯁꯤꯅ ꯃꯇꯨꯡ ꯇꯥꯔꯛꯄꯗ ꯑꯣꯏꯔꯤꯗꯤ ꯀꯩꯅꯣ ꯍꯥꯏꯗ, ꯃꯅꯤꯄꯨꯔꯒꯤ ꯂꯩꯔꯛꯄ ꯀꯣꯟꯁꯇꯤꯇ꯭ꯌꯨꯁꯅꯦꯜ ꯑꯦꯟ ꯂꯤꯒꯦꯜ ꯁ꯭ꯇꯦꯇꯁꯇꯣ ꯃꯁꯤꯅ ꯃꯔꯝ ꯑꯣꯏꯔꯒ ꯃꯅꯤꯄꯨꯔꯁꯤ ꯏꯟꯗꯤꯌꯥꯅ 1949ꯗ ꯂꯧꯁꯤꯟꯈꯤꯕ ꯑꯗꯨꯗ ꯆꯠꯊꯈꯤꯕ ꯊꯧꯑꯣꯡ ꯑꯗꯣ ꯃꯗꯨ ꯃꯌꯥꯝ ꯂꯣꯏ ꯈꯪꯅꯔꯦ꯫ ꯃꯍꯥꯔꯥꯖ ꯚꯣꯖꯆꯟꯗ꯭ꯔꯕꯨ ꯅꯝꯗꯨꯅ ꯁꯥꯏꯟ ꯇꯧꯍꯟꯈꯤꯕꯅꯤ꯫ ꯃꯗꯨ ꯆꯠꯅꯕ ꯌꯥꯕ ꯑꯦꯒ꯭ꯔꯤꯃꯦꯟ ꯑꯣꯏꯗꯦ ꯍꯥꯏꯕꯁꯤ ꯃꯌꯥꯝ ꯂꯣꯏ ꯈꯪꯅꯔꯦ꯫ ꯑꯗꯨꯅ ꯍꯧꯖꯤꯛꯇꯤ ꯑꯗꯨꯒꯨꯝꯕ ꯃꯅꯤꯄꯨꯔꯒꯤ ꯏꯂꯦꯛꯁꯟ ꯇꯧꯔꯒ ꯈꯟꯈꯤꯕ 1948ꯀꯤ ꯁ꯭ꯇꯦꯠ ꯑꯦꯁꯦꯝꯕ꯭ꯂꯤ ꯑꯗꯣ ꯃꯗꯨ ꯆꯠꯅꯕ ꯌꯥꯕ ꯃꯑꯣꯡꯗ ꯗꯤꯖꯣꯜꯚ ꯇꯧꯈꯤꯕ ꯅꯠꯇꯕ ꯃꯔꯝꯅ, ꯍꯥꯏꯗꯤ ꯃꯗꯨ ꯗꯤꯖꯣꯜꯚ ꯇꯧꯕ ꯉꯝꯕ ꯑꯣꯊꯣꯔꯤꯇꯤꯅ ꯗꯤꯖꯣꯜꯚ ꯇꯧꯕ ꯅꯠꯇꯕꯅꯤꯅ, ꯃꯗꯨꯒꯤ ꯂꯦꯒꯦꯁꯤ ꯑꯗꯣ ꯉꯁꯤ ꯐꯥꯎꯕ ꯂꯩꯔꯤ ꯍꯥꯏꯅ ꯂꯧꯅꯕ ꯑꯗꯨꯒꯨꯝꯕ ꯀꯣꯟꯁꯇꯤꯇ꯭ꯌꯨꯁꯅꯦꯜ ꯑꯦꯛꯁꯄꯔꯠꯁꯤꯡꯅꯁꯨ ꯍꯥꯏꯕ ꯂꯩ꯫ ꯃꯁꯤꯒꯤ ꯃꯤꯠꯌꯦꯡꯗꯒꯤ ꯃꯇꯝꯗꯨꯗ ꯆꯠꯅꯈꯤꯕ ꯃꯅꯤꯄꯨꯔ ꯀꯣꯟꯁꯇꯤꯇ꯭ꯌꯨꯁꯟ ꯑꯦꯛ 1947 ꯑꯗꯣ ꯉꯁꯤꯁꯨ ꯑꯗꯨꯝ ꯍꯤꯡꯉꯤ ꯍꯥꯏꯅ ꯂꯧꯅꯕ ꯑꯁꯤ ꯑꯩꯈꯣꯏ ꯔꯥꯏꯠ ꯂꯩ ꯍꯥꯏꯕ꯫ ꯃꯁꯤ ꯔꯥꯏꯠꯁꯤ ꯑꯩꯈꯣꯏ ꯈꯪꯃꯤꯟꯅꯕ ꯆꯪꯉꯤ꯫ ꯃꯁꯤ ꯑꯩꯅ ꯃꯌꯥꯝꯗ ꯉꯁꯤ ꯁꯤꯗ ꯅꯤꯡꯁꯤꯡꯖꯔꯤꯁꯤ ꯀꯩꯒꯤꯅꯣ ꯍꯥꯏꯗ, ꯉꯁꯥꯏ ꯃꯃꯥꯡꯗꯁꯨ ꯄꯟꯕꯤꯈ꯭ꯔꯦ, ꯑꯍꯜ ꯑꯂꯤꯃꯨꯗꯤꯟꯁꯤ ꯃꯇꯝꯗꯨꯒꯤ ꯕ꯭ꯔꯤꯇꯤꯁꯅ ꯄꯥꯜꯂꯤꯉꯩ ꯃꯇꯝꯗ ꯁꯦꯝꯈꯤꯕ ꯗꯔꯕꯥꯔꯒꯤ ꯑꯗꯨꯗꯒꯤ ꯆꯠꯊꯔꯛꯄ ꯑꯩꯈꯣꯏꯒꯤ ꯁꯔꯨꯛ ꯌꯥꯔꯛꯈꯤꯕ ꯑꯗꯨꯒꯨꯝꯕ ꯃꯦꯝꯕꯔ, ꯑꯗꯨ ꯀꯣꯟꯅ ꯀꯥꯎꯟꯁꯤꯜ ꯑꯣꯐ ꯃꯤꯅꯤꯁꯇꯔꯁ ꯌꯥꯎꯔꯛꯄ, ꯑꯗꯩ ꯉꯁꯥꯏ ꯏꯂꯦꯛꯁꯟꯒꯤ ꯃꯇꯥꯡꯗ ꯀꯟꯇ꯭ꯔꯣꯚꯔꯁꯤ ꯈꯔ ꯊꯣꯛꯈꯤꯕꯗꯣ ꯑꯩꯅ ꯇꯥꯖꯅꯤꯡꯉꯤꯁꯦ ꯑꯗꯨꯅꯤ꯫ ꯑꯍꯜ ꯏꯕꯨꯡꯉꯣ ꯑꯂꯥꯎꯗꯤꯟꯒꯤ, ꯁꯣꯔꯤ, ꯃꯍꯃꯨꯗ, ꯍꯣꯏ, ꯑꯂꯤꯃꯨꯗꯤꯟꯒꯤ ꯀꯦꯁ ꯑꯃ ꯂꯩ ꯍꯥꯏꯕ, ꯉꯁꯥꯏꯒꯤ ꯀꯟꯇ꯭ꯔꯣꯚꯔꯁꯤꯌꯦꯜ ꯀꯦꯁꯇꯣ꯫ ꯃꯁꯤ ꯀꯦꯁꯁꯤꯒꯤ ꯄ꯭ꯔꯤꯇꯦꯛꯁꯇꯅꯤ ꯑꯁꯥꯝꯒꯤ ꯒꯕꯔꯅꯔ ꯑꯣꯏꯕ ꯁ꯭ꯔꯤ ꯄ꯭ꯔꯀꯥꯁꯅ ꯃꯍꯥꯔꯥꯖ ꯕꯣꯙꯆꯟꯗ꯭ꯔꯕꯨ ꯁꯤꯂꯣꯡꯗ ꯏꯟꯚꯥꯏꯠ ꯇꯧꯔ ꯀꯧꯈꯤꯕꯁꯤ꯫ ꯃꯁꯤꯒꯤ ꯀꯦꯁꯁꯤ ꯈꯟꯅꯁꯤ ꯂꯥꯛꯎ, ꯃꯍꯥꯔꯥꯖ, ꯁꯤꯂꯣꯡꯗ ꯂꯥꯛꯄꯤꯌꯨ ꯍꯥꯏꯅ ꯀꯧꯔꯛꯈꯤꯕꯗꯣ ꯑꯩꯈꯣꯏꯒꯤ ꯑꯂꯤꯃꯨꯗꯤꯟꯒꯤ ꯀꯦꯁꯀꯤ ꯃꯇꯥꯡꯗꯅꯦꯕ꯫ ꯑꯗꯨ ꯚꯣꯠꯆꯟꯗ꯭ꯔ ꯅꯤꯡꯊꯧꯗꯤ ꯑꯗꯨ ꯀꯔꯤꯝ ꯈꯜꯂꯨꯗꯕꯅꯤꯅ, ꯍꯥꯟꯅꯁꯨ ꯑꯗꯨꯝ ꯐꯖꯅ ꯈꯪꯅꯕ ꯒꯕꯔꯅꯔꯅꯤꯅ ꯏꯆꯝ ꯆꯝ ꯆꯠꯂꯨꯕꯅꯤ꯫ ꯑꯗꯨ ꯑꯁꯣꯝꯗ ꯇꯧꯔꯝꯃꯤꯕ ꯊꯧꯔꯥꯡꯗꯣ ꯈꯜꯍꯧꯗꯕꯗꯒꯤ ꯑꯗ ꯂꯥꯡ ꯊꯥꯛꯑꯒ ꯅꯝꯗꯅ ꯁꯣꯏ ꯇꯧꯍꯟꯈꯤꯕꯅꯦ꯫ ꯁꯤꯗꯤ ꯃꯌꯥꯝ ꯂꯣꯏ ꯈꯪꯅꯕ ꯋꯥꯐꯝꯅꯤ꯫ ꯑꯗꯨ ꯑꯩꯅ ꯂꯥꯛꯆꯅꯤꯡꯕ ꯋꯥꯐꯝꯗꯤ, ꯁꯨꯃꯥꯏꯅ ꯇꯧꯗꯅ ꯑꯩꯈꯣꯏ ꯃꯅꯤꯄꯨꯔꯒꯤ ꯍꯤꯁꯇ꯭ꯔꯤꯒꯤ ꯇꯥꯡꯀꯛꯇ ꯊꯦꯡꯅꯈꯤꯕ ꯑꯗꯨꯒꯨꯝꯕ ꯀꯣꯟꯁꯄꯤꯔꯦꯁꯤ ꯑꯗꯣ, ꯃꯗꯨꯒꯨꯝꯕ ꯀꯣꯟꯁꯄꯤꯔꯦꯁꯤ ꯑꯃ ꯉꯁꯤꯁꯨ ꯑꯩꯈꯣꯏ ꯂꯩꯄꯥꯛꯁꯤ ꯃꯆꯦꯠ ꯃꯆꯦꯠ ꯇꯥꯅ ꯊꯨꯒꯥꯏꯕ, ꯑꯃꯒ ꯑꯃꯒ ꯍꯥꯠꯅꯍꯟꯕ, ꯑꯃꯒ ꯑꯃꯒ ꯅꯨꯡꯁꯤꯅꯍꯟꯗꯕ, ꯑꯁꯤꯒꯨꯝꯕ ꯂꯩꯄꯥꯛ ꯑꯃ ꯑꯣꯏꯍꯜꯂꯛꯏꯁꯦ, ꯃꯁꯤꯁꯨ ꯑꯗꯨꯒꯨꯝꯕ ꯀꯣꯟꯁꯄꯤꯔꯦꯁꯤ ꯑꯃꯅꯤ ꯍꯥꯏꯅ ꯑꯩꯈꯣꯏ ꯂꯧꯗꯕ ꯉꯝꯃꯣꯏꯗꯕ ꯐꯤꯕꯝꯁꯦ ꯍꯧꯖꯤꯛ ꯊꯣꯔꯛꯑꯦꯕ꯫ ꯁꯤꯅꯦ ꯑꯩ ꯃꯌꯥꯝꯗ ꯍꯥꯏꯖꯅꯤꯡꯉꯤꯁꯤ꯫ ꯑꯗꯨ ꯑꯣꯏꯔꯕꯗꯤ ꯃꯁꯤ ꯂꯩꯄꯥꯛꯁꯤꯒꯤ, ꯈꯨꯟꯅꯥꯏꯁꯤꯒꯤ ꯃꯌꯥꯝ ꯍꯤꯡꯃꯤꯟꯅꯔꯤꯕ ꯄꯨꯟꯁꯤꯔꯣꯜꯁꯤꯗ ꯊꯥꯖꯃꯤꯟꯅꯕ ꯑꯗꯨꯒꯨꯝꯕ ꯑꯩꯈꯣꯏ ꯀꯝꯃ꯭ꯌꯨꯅꯤꯇꯤ ꯃꯌꯥꯝ ꯄꯨꯝꯅꯃꯛ, ꯐꯨꯔꯨꯞ ꯄꯨꯝꯅꯃꯛ ꯃꯥꯒꯤ ꯃꯥꯒꯤ ꯑꯣꯏꯖꯕ ꯊꯥꯗꯣꯛꯑꯒ ꯂꯩꯄꯥꯛꯀꯤ ꯑꯗꯨꯒꯨꯝꯕ ꯑꯆꯧꯕ ꯋꯥꯈꯜ ꯄꯔꯤꯡ ꯑꯃꯗ ꯂꯦꯞꯃꯤꯟꯅꯕꯒꯤ ꯃꯇꯝꯗꯣ ꯂꯥꯛꯑꯦ ꯍꯥꯏꯁꯦ ꯃꯌꯥꯝꯗ ꯅꯤꯡꯁꯤꯡꯖꯔꯝꯕꯅꯤ꯫ ꯃꯁꯤ ꯑꯔꯥꯏꯕ ꯊꯕꯛꯇꯤ ꯅꯠꯇꯦ꯫ ꯃꯇꯝ ꯈꯔ ꯁꯣꯝꯗ ꯀꯨꯀꯤ ꯅꯣꯡꯃꯩ ꯃꯈꯣꯜ ꯈꯖꯤꯛꯇꯪ ꯂꯠꯄ ꯃꯇꯥꯡꯗꯅꯤ꯫ ꯉꯔꯥꯡ ꯂꯤꯇꯥꯟꯗ ꯈꯨꯟ ꯑꯗꯨ, ꯂꯤꯇꯥꯟ ꯈꯨꯟꯁꯤ ꯀꯨꯀꯤꯒꯤꯅꯤ ꯅꯠꯇꯦ ꯅꯠꯇꯦꯅ ꯇꯧꯅꯕꯗꯒꯤ ꯇꯥꯡꯈꯨꯜ ꯆꯤꯡ ꯍꯧꯔꯛꯏꯁꯤ꯫ ꯃꯁꯤ ꯏꯟꯁꯤꯗꯦꯟꯠ ꯑꯃ ꯅꯠꯇꯦ, ꯑꯩꯅ ꯃꯌꯥꯝ ꯊꯝꯖꯅꯤꯡꯕꯁꯤ꯫ ꯀꯨꯀꯤꯁꯤꯡꯅ ꯂꯤꯇꯥꯟꯗꯨ ꯃꯣꯏꯒꯤꯅꯤ ꯍꯥꯏꯅ ꯀ꯭ꯂꯦꯝ ꯇꯧꯒꯦ ꯍꯥꯏꯕ ꯑꯣꯏꯔꯗꯤ ꯅꯍꯥꯟꯅ ꯇꯧꯕ ꯌꯥꯔꯦ꯫ ꯆꯍꯤ 2 ꯃꯩꯇꯩꯗ ꯂꯥꯟ ꯇꯥꯗꯅ ꯂꯥꯛꯑꯒ ꯍꯧꯖꯤꯛ ꯑꯃꯨꯛ ꯈꯤꯇꯪ ꯁꯣꯝꯗ ꯒꯚꯔꯟꯃꯦꯟꯠꯀ ꯁꯦꯝꯗꯅ ꯗꯦꯄꯨꯇꯤ CMꯒ ꯌꯥꯎꯔꯛꯄ ꯈꯣꯠꯂꯛꯄ ꯐꯤꯕꯝꯁꯤꯗ ꯑꯃꯨꯛ ꯅꯥꯒꯥꯒ ꯑꯣꯟꯈꯠꯅꯕ ꯍꯥꯠꯅꯕ ꯐꯤꯕꯝ ꯑꯃ ꯊꯣꯛꯍꯜꯂꯒ ꯉꯁꯤ ꯂꯩꯔꯤꯕ ꯑꯩꯈꯣꯏ ꯃꯅꯤꯄꯨꯔ ꯂꯩꯄꯥꯛꯀꯤ ꯐꯤꯕꯝ ꯑꯁꯦ ꯑꯇꯣꯞꯄ ꯗꯥꯏꯃꯦꯟꯁꯟ ꯑꯃꯗ ꯑꯃꯨꯛ ꯄꯨꯈꯠꯂꯒ ꯑꯩꯈꯣꯏꯒꯤ ꯋꯥꯈꯜ ꯃꯤꯠꯌꯦꯡꯁꯤ ꯂꯩꯄꯥꯛ ꯁꯦꯝꯕꯒꯤ, ꯑꯩꯈꯣꯏ ꯃꯌꯥꯝ ꯆꯥꯟꯅ ꯆꯤꯟꯅꯅ ꯅꯨꯡꯁꯤꯅꯅ ꯍꯤꯡꯃꯤꯟꯅꯕꯒꯤ ꯑꯗꯨꯝꯕ ꯐꯤꯕꯝ ꯁꯦꯝꯕꯒꯤ ꯋꯥꯈꯜꯗꯒꯤ ꯊꯩꯗꯣꯛꯑꯒ ꯇꯣꯉꯥꯟꯅ ꯄꯨꯅꯕ ꯑꯗꯨꯝꯕ ꯊꯧꯔꯥꯡꯅꯦ ꯍꯥꯏꯅ ꯑꯩꯈꯣꯏ ꯂꯧꯗꯕ ꯉꯝꯗꯦꯕ꯫ ꯑꯗꯨꯅ ꯃꯁꯤ ꯑꯗꯨ ꯑꯣꯏꯔꯕꯗꯤ ꯑꯩꯈꯣꯏ ꯀꯝꯃ꯭ꯌꯨꯅꯤꯇꯤ ꯈꯛꯇꯤ ꯈꯟꯕ ꯌꯥꯔꯛꯇꯕ꯫ ꯑꯗꯣ ꯀꯝꯃ꯭ꯌꯨꯅꯤꯇꯤꯒꯤ ꯂꯨꯆꯤꯡꯕꯁꯤꯡꯁꯨ ꯀꯝꯃ꯭ꯌꯨꯅꯤꯇꯤꯒꯤ ꯂꯨꯆꯤꯡꯕꯅꯤ ꯍꯥꯏꯅ ꯂꯩꯊꯣꯛꯄ ꯌꯥꯔꯛꯇꯕ꯫ ꯑꯗꯨ ꯃꯅꯤꯄꯨꯔ ꯑꯄꯨꯟꯕꯒꯤ ꯑꯣꯏꯅ ꯌꯦꯡꯉꯒ, ꯃꯅꯤꯄꯨꯔ ꯑꯄꯨꯟꯕꯒꯤ ꯑꯗꯨꯒꯨꯝꯕ ꯂꯨꯆꯤꯡꯕ ꯑꯣꯏꯅ ꯆꯣꯡꯊꯣꯔꯛꯇꯨꯅ, ꯀꯣꯛ ꯆꯨꯡꯁꯤꯟꯅꯗꯨꯅ ꯑꯩꯈꯣꯏ ꯃꯌꯥꯝꯁꯦ ꯂꯦꯞꯃꯤꯟꯅꯕ ꯃꯇꯝ ꯌꯧꯔꯦ꯫ ꯃꯁꯤ ꯃꯇꯝꯅ ꯄꯤꯔꯛꯏꯕ ꯑꯗꯨꯒꯨꯝꯕ ꯈꯨꯗꯣꯡꯆꯥꯕ ꯑꯃꯅꯤ ꯍꯥꯏꯅ ꯑꯩꯈꯣꯏ ꯂꯧꯕꯁꯨ ꯌꯥꯏ꯫ ꯉꯁꯤ ꯑꯩꯈꯣꯏꯅ ꯃꯥꯌꯣꯛꯅꯔꯤꯕ ꯈꯨꯗꯣꯡꯆꯥꯗꯕ ꯑꯁꯦ, ꯃꯁꯤ ꯑꯩꯈꯣꯏ ꯏꯁꯥꯅ ꯁꯦꯝꯖꯕ ꯑꯣꯏꯔꯒꯗꯤ ꯃꯇꯝ ꯌꯥꯝ ꯁꯥꯡꯅ ꯆꯪꯒꯗꯧꯕ꯫ ꯑꯗꯨꯕꯨ ꯑꯩꯈꯣꯏꯒꯤ ꯃꯅꯤꯄꯨꯔ ꯑꯁꯤ ꯀꯝꯃ꯭ꯌꯨꯅꯦꯜ ꯂꯥꯏꯟꯁꯇ, ꯑꯦꯊꯅꯤꯛ ꯂꯥꯏꯟꯁꯇ ꯃꯆꯦꯠ ꯃꯆꯦꯠ ꯇꯥꯅ ꯊꯨꯒꯥꯏꯅ ꯍꯣꯠꯅꯔꯛꯄ ꯑꯁꯤꯗꯒꯤ ꯃꯌꯥꯝ ꯑꯁꯤ ꯄꯨꯟꯁꯤꯟꯅꯕꯒꯤ ꯋꯥꯈꯜ ꯃꯤꯠꯌꯦꯡ ꯂꯧꯁꯤꯡ ꯊꯣꯔꯛꯄꯁꯨ ꯃꯁꯤ ꯈꯨꯗꯣꯡꯆꯥꯕꯗꯁꯨ ꯃꯁꯤꯗ ꯂꯩ ꯍꯥꯏꯕꯁꯦ ꯑꯩꯈꯣꯏ ꯃꯌꯥꯝ ꯊꯥꯖꯃꯤꯟꯅꯁꯤ꯫ ꯊꯥꯖꯃꯤꯟꯅꯕ ꯑꯁꯤ ꯋꯥꯐꯝꯁꯤ ꯊꯝꯖꯔꯒ ꯑꯩ ꯁꯥꯡꯅ ꯂꯧꯖꯔꯔꯣꯏ ꯃꯇꯝ, ꯃꯁꯤꯗ ꯇꯦꯟꯁꯤꯟꯖꯒꯦ꯫ ꯑꯃꯨꯛꯀ ꯃꯌꯥꯝ ꯑꯃ ꯈꯨꯔꯨꯝꯖꯔꯤ꯫ Thank you.